ꯆꯥꯏꯅꯥꯅ ꯂꯥꯟꯗꯥꯔꯛꯇꯅꯕ ꯇꯥꯏꯋꯥꯟꯅ ꯋꯥꯔꯅꯤꯡ ꯇꯧꯈ꯭ꯔꯦ꯫ ꯊꯪꯅ ꯊꯪꯅꯅ ꯅꯨꯃꯤꯠ ꯀꯌꯥꯅꯤ ꯆꯥꯏꯅꯥꯅ ꯇꯥꯏꯋꯥꯟꯒꯤ ꯑꯦꯌꯔ ꯗꯤꯐꯦꯟꯁ ꯑꯥꯏꯗꯦꯟꯇꯤꯐꯤꯀꯦꯁꯟ ꯖꯣꯟꯗ ꯋꯥꯔ ꯄ꯭ꯂꯦꯟ 150 ꯔꯣꯝ ꯊꯥꯖꯤꯜꯂꯛꯈ꯭ꯔꯕ ꯃꯇꯨꯡꯗ, ꯇꯥꯏꯋꯥꯟꯅ ꯉꯁꯤ ꯆꯥꯏꯅꯥꯅ ꯂꯥꯟꯗꯥꯔꯛꯇꯨꯅ ꯇꯥꯏꯋꯥꯟꯕꯨ ꯈꯨꯗꯨꯝ ꯆꯟꯈꯤꯕ ꯇꯥꯔꯕꯗꯤ ꯂꯝꯗꯝ ꯑꯁꯤꯗ ꯂꯩꯔꯤꯕ ꯏꯪꯊꯕꯗ ꯌꯥꯝꯅ ꯆꯥꯎꯅ ꯃꯥꯡ ꯇꯥꯛꯄ ꯊꯣꯛꯀꯅꯤ ꯍꯥꯏꯅ ꯋꯥꯔꯅꯤꯡ ꯇꯧꯈ꯭ꯔꯦ꯫ ꯂꯥꯟꯗꯥꯔꯛꯄ ꯃꯇꯝꯗ ꯐꯤꯚꯝ ꯑꯃꯗ ꯍꯦꯛꯇ ꯇꯥꯏꯋꯥꯟꯕꯨ ꯉꯥꯛꯊꯣꯛꯅꯕ ꯍꯣꯠꯅꯒꯅꯤ꯫ ꯑꯦꯂꯥꯏꯟꯁꯁꯤꯡꯅ ꯃꯇꯦꯡ ꯄꯥꯡꯕꯤꯗ꯭ꯔꯕꯗꯤ ꯀꯝꯃꯨꯅꯤꯁ ꯀꯥꯡꯕꯨꯅ ꯗꯦꯃꯣꯀ꯭ꯔꯦꯁꯤꯒꯤ ꯃꯊꯛꯇ ꯂꯩꯒꯅꯤ ꯍꯥꯏꯅ ꯇꯥꯏꯋꯥꯟꯒꯤ ꯄ꯭ꯔꯁꯤꯗꯦꯟꯠ ꯁꯥꯏ ꯏꯪ-ꯋꯦꯟꯅ ꯍꯥꯏꯈꯤ꯫ ꯍꯧꯈꯤꯕ ꯏꯔꯥꯏ ꯅꯨꯃꯤꯠꯇꯒꯤ ꯆꯥꯏꯅꯥꯅ ꯋꯥꯔ ꯄ꯭ꯂꯦꯟ ꯀꯌꯥ ꯇꯥꯏꯋꯥꯟꯒꯤ ꯑꯇꯤꯌꯥ ꯁꯔꯨꯛꯇ ꯊꯥꯖꯤꯜꯂꯛꯄꯗꯒꯤ ꯇꯦꯟꯁꯟ ꯑꯁꯤ ꯋꯥꯡꯈꯠꯂꯛꯄꯅꯤ꯫ ꯉꯁꯤ ꯐꯥꯎꯕꯗ ꯃꯁꯤꯡ ꯈ꯭ꯋꯥꯏꯗꯒꯤ ꯌꯥꯝꯕ ꯑꯣꯏꯅ ꯉꯔꯥꯡ ꯋꯥꯔ ꯄ꯭ꯂꯦꯟ 56 ꯊꯥꯖꯤꯜꯂꯛꯈꯤ꯫ ꯆꯥꯏꯅꯤꯁ ꯄ꯭ꯔꯁꯤꯗꯦꯟꯠ ꯁꯤ ꯖꯤꯟꯄꯤꯡꯅ ꯃꯔꯣꯝꯗꯣꯝ ꯁꯥꯁꯟ ꯇꯧꯖꯕ ꯇꯥꯏꯋꯥꯟꯕꯨ ꯈꯨꯗꯨꯝ ꯆꯟꯕ ꯍꯥꯏꯕꯁꯤ ꯅꯣꯡꯃꯗꯤ ꯁꯣꯏꯗꯅ ꯊꯣꯛꯂꯒꯗꯕ ꯑꯃꯅꯤ ꯍꯥꯏꯅ ꯐꯣꯡꯗꯣꯛꯈꯤ꯫ ꯏꯪ 2016ꯗ ꯑꯦꯟꯇꯤ ꯆꯥꯏꯅꯥ ꯑꯣꯏꯕ ꯁꯥꯏ ꯏꯪ-ꯋꯦꯟ ꯏꯂꯦꯛ ꯇꯧꯈꯤꯕꯗꯒꯤ ꯆꯥꯏꯅꯥꯅ ꯇꯥꯏꯋꯥꯟꯒꯤ ꯃꯊꯛꯇ ꯄ꯭ꯔꯦꯁꯔ ꯄꯤꯕ ꯌꯥꯝꯅ ꯍꯦꯟꯒꯠꯂꯛꯈꯤ꯫ ꯏꯀꯨꯏ ꯀꯨꯏꯗꯅ ꯆꯥꯏꯅꯥꯒꯤ ꯁꯔꯀꯥꯔꯅ ꯆꯂꯥꯏꯕ ꯃꯤꯗꯤꯌꯥꯅꯁꯨ ꯌꯥꯝꯅ ꯅꯨꯡꯉꯥꯏꯇꯕ ꯋꯥꯔꯅꯤꯡ ꯇꯧꯕ ꯑꯣꯏꯅ ꯑꯁꯇ꯭ꯔꯦꯂꯤꯌꯥꯁꯨ ꯇꯥꯏꯋꯥꯟꯒ ꯄꯨꯟꯅ ꯁꯤꯃꯤꯟꯅꯕ ꯄꯥꯝꯕ꯭ꯔꯥ ꯍꯥꯏꯅ ꯍꯪꯈꯤ꯫ ꯃꯁꯤ ꯑꯁꯇ꯭ꯔꯦꯂꯤꯌꯥꯒꯤ ꯐꯣꯔꯦꯟ ꯃꯤꯅꯤꯁꯇꯔꯅ ꯇꯥꯏꯋꯥꯟꯕꯨ ꯉꯥꯛꯊꯣꯛꯄꯤꯕꯒꯤ ꯃꯇꯥꯡꯗ ꯄꯟꯈ꯭ꯔꯕ ꯃꯇꯨꯡꯗꯅꯤ꯫ ꯍꯧꯈꯤꯕ ꯃꯇꯝ ꯈꯔꯁꯤꯗ ꯆꯥꯏꯅꯥ ꯑꯃꯁꯨꯡ ꯑꯁꯇ꯭ꯔꯦꯂꯤꯌꯥ ꯑꯁꯤ ꯌꯥꯝꯅ ꯌꯦꯡꯊꯤꯅꯔꯛꯂꯤ꯫ ꯌꯨꯅꯥꯏꯇꯦꯗ ꯁ꯭ꯇꯦꯠ ꯑꯃꯁꯨꯡ ꯌꯨꯅꯥꯏꯇꯦꯗ ꯀꯤꯡꯗꯝꯅ ꯑꯁꯇ꯭ꯔꯦꯂꯤꯌꯥꯒ ꯑꯣꯛꯁ ꯀꯧꯕ ꯑꯦꯂꯥꯏꯟꯁ ꯑꯃ ꯁꯦꯝꯗꯨꯅ ꯅ꯭ꯌꯨꯀ꯭ꯂꯤꯌꯔ ꯁꯕꯃꯦꯔꯤꯟ ꯀꯌꯥ ꯄꯤꯅꯕ ꯂꯦꯞꯈ꯭ꯔꯕ ꯃꯇꯨꯡꯗ ꯆꯥꯏꯅꯥꯅ ꯑꯁꯇ꯭ꯔꯦꯂꯤꯌꯥꯒꯤ ꯃꯥꯌꯣꯛꯇ ꯋꯥ ꯉꯥꯡꯕꯒꯤ ꯆꯥꯡꯁꯨ ꯌꯥꯝꯅ ꯍꯦꯟꯒꯠꯂꯛꯂꯤ꯫ ꯃꯔꯛꯁꯤꯗ ꯋꯥꯁꯤꯡꯇꯟꯗꯒꯤ ꯐꯪꯕ ꯄꯥꯎ ꯑꯃꯗ ꯋꯥꯏꯠ ꯍꯥꯎꯁꯀꯤ ꯄ꯭ꯔꯦꯁ ꯁꯦꯀ꯭ꯔꯦꯇꯔꯤ ꯖꯦꯟ ꯁꯥꯀꯤꯅ ꯇꯥꯏꯋꯥꯟꯒꯤꯗꯃꯛ ꯌꯨꯅꯥꯏꯇꯦꯗ ꯁ꯭ꯇꯦꯠꯅ ꯅꯨꯡꯖꯥꯎꯒꯨꯝꯅ ꯂꯦꯡꯗꯅ ꯂꯩꯔꯤ ꯍꯥꯏꯅ ꯐꯣꯡꯗꯣꯛꯂꯗꯨꯅ ꯆꯥꯏꯅꯥꯅ ꯇꯧꯔꯤꯕ ꯃꯌꯥꯝꯁꯤ ꯈꯠꯅꯕ ꯍꯧꯕ ꯑꯃꯁꯨꯡ ꯃꯥꯡ ꯇꯥꯛꯄ ꯊꯣꯛꯍꯟꯅꯅꯕꯅꯤ ꯍꯥꯏꯅ ꯐꯣꯡꯗꯣꯛꯈ꯭ꯔꯦ꯫ ꯆꯥꯏꯅꯥꯒꯤ ꯋꯥꯔ ꯄ꯭ꯂꯦꯟꯁꯤꯡ ꯄꯥꯏꯁꯤꯜꯂꯛꯄ ꯃꯇꯥꯡꯗ ꯄꯥꯎꯃꯤꯁꯤꯡꯒꯤ ꯋꯥꯍꯪ ꯄꯥꯎꯈꯨꯝ ꯄꯤꯔꯗꯨꯅ ꯖꯦꯟ ꯁꯥꯀꯤꯅ ꯆꯥꯏꯅꯥꯒꯤ ꯈꯠꯅꯕ ꯍꯧꯕ ꯃꯇꯧ ꯑꯁꯤꯗ USꯅ ꯅꯨꯡꯅꯥꯡꯕ ꯄꯣꯛꯏ꯫ ꯃꯁꯤꯅ ꯚꯥꯞ ꯇꯥꯅꯗꯕ ꯊꯣꯛꯇꯨꯅ ꯏꯪꯊꯕ ꯑꯃꯁꯨꯡ ꯇꯪꯗꯨ ꯂꯩꯇꯥꯕ ꯀꯥꯏꯔꯛꯄ ꯌꯥꯏ ꯍꯥꯏꯅ ꯐꯣꯡꯗꯣꯛꯈꯤ꯫ ꯇꯥꯏꯋꯥꯟꯒꯤ ꯃꯥꯌꯣꯛꯇ ꯃꯤꯂꯤꯇꯔꯤ, ꯗꯤꯄ꯭ꯂꯣꯃꯦꯇꯤꯛ ꯑꯃꯁꯨꯡ ꯁꯦꯟꯃꯤꯠꯂꯣꯟꯒꯤ ꯄ꯭ꯔꯦꯁꯔ ꯄꯤꯔꯤꯕ ꯀꯌꯥ ꯑꯁꯤ ꯇꯣꯛꯅꯕ ꯑꯩꯈꯣꯏꯅ ꯆꯥꯏꯅꯥꯗ ꯑꯄꯤꯜ ꯇꯧꯔꯤ꯫ ꯇꯥꯏꯋꯥꯟ ꯁ꯭ꯇ꯭ꯔꯦꯠꯇ ꯑꯩꯈꯣꯏꯅ ꯏꯪꯊꯕ ꯑꯃꯁꯨꯡ ꯇꯪꯗꯨ ꯂꯩꯇꯥꯕ ꯄꯨꯔꯛꯄ ꯄꯥꯝꯃꯤ꯫ ꯃꯁꯤꯅ ꯃꯔꯝ ꯑꯣꯏꯗꯨꯅ ꯇꯥꯏꯋꯥꯟꯅ ꯃꯁꯥ ꯉꯥꯛꯊꯣꯛꯆꯕ ꯉꯝꯅꯕꯒꯤꯗꯃꯛ ꯑꯩꯈꯣꯏꯅ ꯃꯈꯥ ꯇꯥꯅ ꯃꯇꯦꯡ ꯄꯥꯡꯒꯅꯤ꯫ Three Communique, Taiwan Relation Act ꯑꯃꯁꯨꯡ ꯁꯤꯛꯁ ꯑꯦꯁꯨꯔꯦꯟꯁ ꯍꯥꯏꯕ ꯑꯍꯨꯝ ꯑꯗꯨꯒꯤ ꯃꯈꯥꯗ ꯑꯩꯈꯣꯏꯅ ꯄꯨꯛꯅꯤꯡ ꯆꯦꯠꯅ ꯂꯦꯞꯂꯤ꯫ ꯇꯥꯏꯋꯥꯟꯒꯤꯗꯃꯛ ꯌꯨꯅꯥꯏꯇꯦꯗ ꯁ꯭ꯇꯦꯠꯅ ꯄꯨꯛꯅꯤꯡ ꯂꯦꯞꯄ ꯑꯁꯤ ꯅꯨꯡꯖꯥꯎꯒꯨꯝꯕꯅꯤ ꯑꯃꯁꯨꯡ ꯃꯁꯤꯅ ꯇꯥꯏꯋꯥꯟ ꯁ꯭ꯇ꯭ꯔꯦꯠ ꯑꯃꯗꯤ ꯂꯝꯗꯝ ꯑꯗꯨꯗ ꯏꯪꯊꯕ ꯑꯃꯁꯨꯡ ꯇꯪꯗꯨ ꯂꯩꯇꯥꯕ ꯄꯨꯔꯛꯄꯗ ꯃꯇꯦꯡ ꯄꯥꯡꯂꯤ ꯍꯥꯏꯅ ꯖꯦꯟ ꯁꯥꯀꯤꯅ ꯍꯥꯏꯈꯤ꯫ ꯆꯥꯏꯅꯥꯅ ꯋꯥꯔ ꯄ꯭ꯂꯦꯟ ꯀꯌꯥ ꯊꯥꯖꯤꯜꯂꯛꯂꯤꯕ ꯑꯁꯤ ꯂꯥꯛꯂꯤꯕ ꯇꯥꯡ 10ꯗ ꯇꯥꯏꯋꯥꯟꯒꯤ ꯅꯦꯁꯅꯦꯜ ꯗꯦ ꯄꯥꯡꯊꯣꯛꯀꯗꯧꯔꯤꯕ ꯑꯗꯨꯒꯤ ꯃꯥꯡꯑꯣꯏꯅꯅ ꯆꯥꯏꯅꯥꯅ ꯇꯥꯏꯋꯥꯟꯒꯤ ꯄ꯭ꯔꯁꯤꯗꯦꯟꯠ ꯁꯥꯏ ꯏꯪ ꯋꯦꯟꯒꯤ ꯃꯐꯝꯗ ꯋꯥꯔꯅꯤꯡ ꯇꯧꯕꯅꯤ ꯍꯥꯏꯅ ꯑꯦꯅꯥꯂꯤꯁ ꯈꯔꯅ ꯊꯥꯖꯔꯤ꯫ ꯇꯥꯏꯋꯥꯟꯅ ꯃꯈꯣꯏ ꯃꯅꯤꯡ ꯃꯈꯥ ꯇꯝꯂꯦ ꯍꯥꯏꯅ ꯂꯥꯎꯊꯣꯔꯛꯄ ꯃꯇꯝꯗ ꯆꯥꯏꯅꯥꯅ ꯏꯊꯠ ꯑꯁꯤꯗ ꯂꯥꯟꯗꯥꯅꯕ ꯁꯦꯝ ꯁꯥꯔꯒ ꯂꯩꯔꯤ꯫ ꯇꯥꯏꯋꯥꯟꯕꯨ ꯐꯣꯔꯁ ꯁꯤꯖꯤꯟꯅꯕ ꯇꯥꯔꯕꯁꯨ ꯅꯣꯡꯃꯗꯤ ꯁꯣꯏꯗꯅ ꯄꯨꯟꯁꯤꯟꯒꯅꯤ ꯍꯥꯏꯅ ꯆꯥꯏꯅꯥꯅ ꯑꯏꯕ ꯑꯣꯏꯅ ꯋꯥꯁꯛꯂꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫